ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ. ꯉꯁꯤ ꯑꯃꯨꯛ ꯂꯧꯕꯤꯔꯁꯤ ꯅꯨꯡꯁꯤ ꯄꯟꯊꯨꯡ 13 ꯁꯨꯕ ꯇꯥꯡꯀꯛ. ꯁꯤ ꯏꯆꯦ ꯂꯥꯜꯂꯦꯕ, ꯐꯥꯒꯤ ꯇꯧꯕꯅꯦꯕ. ꯆꯦ, ꯐꯥꯒꯤ ꯇꯧꯕꯕꯨ ꯑꯗꯨꯃꯥꯏꯅ ꯇꯧꯅꯕ꯭ꯔꯣ? ꯃꯤꯅ ꯐꯖꯅ ꯍꯥꯏꯔꯒ ꯏꯆꯦ ꯅꯪꯒꯤꯗꯣ ꯑꯩ ꯃꯤꯔꯥꯏꯕ ꯃꯥꯜꯂꯦ. ꯍꯩꯃꯥ, ꯏꯅꯥꯎꯄꯤ ꯅꯨꯡꯁꯤꯈ꯭ꯔꯕꯁꯦ ꯀꯩꯗꯧꯕꯒꯤ ꯃꯤꯔꯥꯏꯗꯣꯏꯅꯣ? ꯏꯆꯦꯅ ꯐꯥꯒꯤ ꯇꯧꯕꯅꯦꯕ. ꯆꯦ, ꯑꯗꯨ ꯑꯣꯏꯔꯗꯤ ꯂꯥꯛꯎꯀꯣ. ꯑꯩꯗꯤ ꯍꯦꯛ ꯂꯥꯛꯇꯕꯗ ꯀꯩꯗꯧꯒꯦ ꯌꯦꯡꯉꯣ. ꯍꯣꯏꯅꯦ, ꯂꯥꯛꯇꯣꯏꯅꯦ. ꯆꯦ, ꯑꯩꯈꯣꯏ ꯍꯦꯔꯣꯗꯨꯁꯨ ꯂꯥꯛꯇꯣꯏꯅꯦ. ꯃꯁꯛ ꯈꯪꯅꯧꯕ ꯏꯆꯦꯒ ꯀꯣꯅꯦ. ꯅꯪ ꯑꯃꯅꯦ, ꯅꯃꯥꯏꯗꯣ ꯏꯀꯥꯏꯕ ꯌꯥꯝꯅ ꯈꯪꯗ꯭ꯔꯦꯅꯦ. ꯃꯤ ꯁꯨꯝ ꯍꯥꯏꯔꯤꯅꯤ ꯆꯦ. ꯇꯟꯖꯥꯗꯨꯗ ꯁꯈꯤꯁꯨ ꯆꯥ ꯄꯨꯔꯒ ꯆꯪꯂꯛꯏ. ꯁꯦ, ꯆꯥꯁꯦ ꯍꯥꯟꯅ ꯊꯛꯀꯣ, ꯑꯗꯨꯒꯅꯦ ꯋꯥꯔꯤꯗꯣ ꯐꯖꯅ ꯁꯥꯟꯅꯔꯣ. ꯍꯣꯏ ꯃꯥꯆꯧꯕꯤ. ꯉꯁꯤꯗꯤꯅꯦ ꯆꯥꯛꯀ ꯆꯥꯔꯒ ꯍꯟꯈ꯭ꯔꯣꯀꯣ ꯊꯥꯖ. ꯑꯦ ꯃꯥꯆꯧꯕꯤ, ꯑꯩꯗꯤ ꯑꯦꯟꯁꯥꯡ ꯍꯥꯎꯇ꯭ꯔꯗꯤꯅꯦ ꯆꯥꯔꯣꯏꯀꯣ. ꯂꯥꯡꯂꯦꯟꯅ, ꯃꯁꯤ ꯑꯉꯥꯡꯁꯤꯗꯤꯕ ꯀꯩ ꯆꯥꯅꯤꯡꯒꯦ ꯅꯪꯕꯣ? ꯆꯦ, ꯈꯪꯗꯤꯌꯦ, ꯌꯥꯝꯅ ꯍꯥꯎꯕ ꯑꯃ ꯆꯥꯅꯤꯡꯉꯦ. ꯍꯣꯏ, ꯃꯥꯆꯧꯕꯤꯅꯅꯦ ꯀꯣꯛ ꯊꯣꯡꯕꯤꯔꯒ ꯂꯣꯏꯔꯦꯗꯅ. ꯑꯗꯣ ꯃꯥꯆꯧꯕꯤ, ꯍꯪꯆꯤꯠꯇꯣ ꯑꯩꯒꯤ ꯕꯔꯊꯗꯦ ꯇꯥꯏꯌꯦ. ꯑꯗꯣ ꯅꯣꯏ ꯃꯌꯥꯝ ꯂꯥꯛꯀꯗꯕꯅꯤꯀꯣ. ꯍꯦꯛ ꯂꯥꯛꯇ꯭ꯔꯕ ꯑꯩꯅ ꯀꯩꯗꯧꯒꯦ ꯌꯦꯡꯉꯣ. ꯍꯩꯃꯥ, ꯏꯆꯥꯒꯤꯕꯨ ꯂꯥꯛꯇ꯭ꯔꯗꯤ ꯀꯩꯅꯣ? ꯕꯥꯆꯧ ꯍꯣꯏ, ꯅꯪ ꯇꯥꯃꯣ ꯍꯣꯏ ꯃꯌꯥꯝꯅꯦ ꯂꯣꯏꯅ ꯂꯥꯛꯇꯣꯏꯅꯤ. ꯃꯥꯆꯧꯕꯤ, ꯑꯩꯈꯣꯏ ꯆꯦ ꯂꯥꯡꯂꯦꯟꯁꯦ ꯃꯥꯗꯤ ꯂꯥꯛꯅꯤꯡꯗꯕ ꯃꯥꯜꯂꯤ. ꯃꯥꯗꯤꯅꯦ ꯂꯥꯛꯅꯤꯡꯉꯣꯏ. ꯑꯁ ꯊꯥꯖ, ꯆꯤꯆꯦ ꯁꯣꯏꯗꯅ ꯂꯥꯛꯇꯣꯏꯅꯤ ꯍꯥꯏꯕ. ꯅꯪꯅ ꯌꯥꯝ ꯄꯥꯈꯠꯂꯤꯗꯣ ꯀꯩꯒꯤꯅꯣ? ꯆꯦꯒ ꯑꯩꯒ ꯀꯦꯛ ꯏꯟꯅꯕꯗꯣ ꯌꯥꯝ ꯅꯨꯡꯉꯥꯏꯗꯣꯏ ꯃꯥꯟꯕ, ꯑꯗꯨꯒꯤ. ꯑꯩꯗꯤ ꯆꯦ ꯂꯥꯡꯂꯦꯟꯁꯦ ꯌꯥꯝ ꯅꯨꯡꯁꯤ. ꯌꯥꯝ ꯅꯨꯡꯁꯤꯔꯛꯀꯅꯤ ꯅꯪ. ꯃꯥꯆꯧꯕꯤ, ꯆꯦ ꯂꯥꯡꯂꯦꯟꯁꯦ ꯑꯩꯈꯣꯏꯗ ꯄꯨꯈ꯭ꯔꯒꯦ. ꯄꯨꯈ꯭ꯔꯣ, ꯅꯪꯒꯤ ꯆꯤꯆꯦꯁꯦ ꯈꯔ ꯋꯥꯈꯜ ꯅꯨꯡꯉꯥꯏꯅꯕ. ꯆꯦ, ꯃꯥꯆꯧꯕꯤꯅꯁꯨ ꯌꯥꯔꯤ ꯑꯩꯈꯣꯏꯗ ꯂꯩꯔꯨꯔꯁꯦ. ꯏꯊꯟꯇ ꯁꯨꯝ ꯂꯩꯕꯗꯣ ꯅꯨꯡꯉꯥꯏꯇꯦꯕ. ꯑꯩ ꯀꯣꯟꯅ ꯂꯥꯛꯀꯦ ꯊꯥꯖ. ꯍꯧꯖꯤꯛꯇꯤ ꯊꯕꯛ ꯌꯥꯝꯅ ꯂꯩꯔꯤꯀꯣ. ꯕꯦꯝꯃ, ꯑꯉꯥꯡꯁꯤꯅ ꯍꯥꯏꯔꯤꯁꯦ ꯀꯣꯛ ꯌꯥꯔꯣꯗꯅ. ꯅꯪꯒꯤ ꯊꯕꯛ ꯏꯃꯥ ꯐꯖꯅ ꯈꯪꯉꯤ. ꯐꯃꯨꯡꯗꯅꯦ ꯑꯗꯨꯝ ꯍꯤꯞꯄꯒ ꯂꯩꯕꯅꯅꯦ ꯀꯥꯟꯅꯔꯣꯏꯀꯣ. ꯏꯃꯥ, ꯆꯦ, ꯑꯩꯗꯤ ꯑꯗꯨ ꯑꯗꯥ ꯈꯪꯗꯦꯀோ. ꯅꯪ ꯑꯩꯒ ꯆꯠꯈ꯭ꯔꯁꯦ ꯑꯩꯈꯣꯏꯗ. ꯅꯠꯇ꯭ꯔꯗꯤ ꯑꯩꯗꯤ ꯀꯞꯆꯔꯛꯆꯅꯤ. ꯑꯩꯅ ꯆꯦꯗ ꯐꯖꯅ ꯍꯥꯏꯔꯤꯁꯦ ꯑꯝꯇꯗꯤ ꯌꯥꯕꯤꯌꯣ. ꯅꯕꯨꯛ ꯐꯠꯇ ꯇꯧꯅꯣ. ꯏꯆꯦꯅ ꯍꯥꯏꯕ ꯃꯇꯝꯁꯨ ꯂꯥꯛꯈꯤꯅꯤꯀꯣ. ꯃꯁꯤ ꯑꯉꯥꯡꯁꯦ ꯒ꯭ꯔꯤ ꯍꯦꯛꯇ ꯏꯌꯦ. ꯑꯁ ꯌꯥꯔꯦꯀꯣ ꯏꯆꯦ. ꯏꯆꯦꯅ ꯌꯥꯗ꯭ꯔꯁꯨ ꯑꯩꯗꯤꯅꯦ ꯐꯥꯔꯒ ꯄꯨꯈ꯭ꯔꯗꯝꯅꯤ ꯀꯣ ꯃꯥꯆꯧꯕꯤ, ꯅꯠꯇ꯭ꯔꯅꯦ? ꯍꯣꯏ, ꯃꯥꯅꯤ. ꯏꯆꯥꯅ ꯍꯥꯏꯕ ꯆꯨꯝꯃꯤ. ꯑꯗꯣ ꯃꯥꯆꯧꯕꯤꯁꯨꯅꯦ ꯆꯥꯛ ꯊꯣꯡꯕ ꯍꯧꯔꯨꯔꯒꯦꯀꯣ. ꯍꯣꯏ ꯃꯥꯆꯧꯕꯤ. ꯌꯦꯟꯁꯥꯡꯗꯣ ꯏꯃꯥ ꯏꯔꯣꯟꯕ ꯑꯣꯏꯅ ꯇꯧꯋꯣ. ꯃꯣꯔꯣꯛ ꯈꯔ ꯌꯥꯝꯅ ꯁꯥꯍꯜꯂꯣ. ꯑꯉꯥꯡꯁꯦ ꯃꯣꯔꯣꯛ ꯁꯥꯍꯜꯂꯒ ꯊꯥꯗꯣꯛꯈꯤꯁꯤ. ꯆꯦ, ꯅꯪ ꯍꯥꯏꯗꯣ ꯑꯩꯉꯣꯟꯗꯔꯣ? ꯅꯪꯅ ꯈꯨꯝꯃꯛꯑꯕꯅꯤꯅ ꯅꯪꯉꯣꯟꯗ ꯇꯥꯔꯦꯗꯅ. ꯊꯥꯖ ꯃꯆꯦ ꯂꯥꯡꯂꯦꯟꯗ ꯁꯦꯠ ꯂꯥꯎꯅ ꯊꯥꯏ. ꯂꯥꯡꯂꯦꯟꯁꯨ, ꯅꯥꯏꯅꯤ ꯃꯁꯤ ꯑꯉꯥꯡꯁꯤꯗꯤ. ꯃꯤ ꯏꯆꯦ ꯅꯨꯡꯁꯤꯕꯒꯤ ꯊꯥꯔꯤꯕ. ꯏꯁ, ꯋꯥ ꯉꯥꯡꯕꯗꯤ ꯌꯥꯝ ꯍꯩꯔꯦꯅꯦ. ꯈꯔ ꯍꯩꯔꯕꯅꯤ. ꯊꯥꯖꯁꯨ ꯅꯣꯡ ꯐꯥꯗꯣꯛ ꯂꯥꯛꯄꯅꯤꯅ ꯑꯦꯟꯁꯥꯡ ꯑꯍꯥꯎꯕ ꯑꯃ ꯄꯤꯖꯔꯦ. ꯊꯥꯖꯁꯨ ꯅꯝꯐꯨꯗ ꯂꯥꯡꯂꯦꯟ ꯄꯨꯔꯒ ꯆꯠꯈ꯭ꯔꯦ. ꯀꯨꯟꯖꯣ, ꯁꯤꯗꯤ ꯏꯆꯥ ꯂꯥꯡꯂꯦꯟꯁꯨ ꯌꯧꯔꯛꯑꯦꯗꯅ. ꯍꯣꯏ ꯀꯀꯥ. ꯆꯦꯁꯦ ꯕꯕꯥ, ꯑꯩꯅ ꯅꯝꯐꯨꯗ ꯄꯨꯔꯛꯏꯅꯦ. ꯐꯔꯦ, ꯏꯃꯨꯡꯗ ꯆꯪꯉꯣ. ꯅꯨꯃꯤꯗꯥꯡꯒꯤ ꯃꯇꯝꯅꯤ. ꯆꯥꯛ ꯏꯁꯤꯡ ꯇꯣꯛꯅꯕ ꯂꯣꯏꯔꯕ ꯃꯇꯨꯡ ꯊꯥꯖꯒ ꯂꯥꯡꯂꯦꯟꯒ ꯇꯨꯝꯅꯕ ꯍꯥꯏꯗꯨꯅ ꯁꯦꯝ ꯁꯥꯔꯤ. ꯊꯥꯖꯅ, ꯆꯦ, ꯇꯨꯝꯃꯁꯤꯔꯥ? ꯇꯨꯝꯃꯁꯤ. ꯆꯦ, ꯑꯩ ꯀꯩꯅꯣꯝꯃ ꯍꯪꯒꯦꯅꯦ. ꯍꯪꯉꯣ. ꯑꯗꯣ ꯅꯨꯄꯥ ꯅꯨꯄꯤꯁꯦ ꯂꯨꯍꯣꯡꯉꯀꯥꯟꯗ ꯀꯃꯥꯏ ꯇꯧꯒꯦ? ꯂꯥꯡꯂꯦꯟ ꯊꯥꯖꯒꯤ ꯋꯥꯍꯪ ꯑꯗꯨꯗ ꯃꯃꯣꯟ ꯅꯣꯛꯏ. ꯑꯁ, ꯑꯩꯁꯨ ꯈꯪꯗꯤꯌꯦ. ꯅꯪꯁꯨ ꯂꯨꯍꯣꯡꯗꯧꯔꯕꯅꯤꯅ ꯃꯔꯥꯏ ꯈꯪꯖꯔꯛꯑꯅꯤ. ꯑꯩꯈꯣꯏ ꯕꯕꯥꯅ ꯍꯥꯏꯕꯗ ꯏꯆꯦꯅ ꯌꯨꯝ ꯄꯥꯜꯂꯀꯥꯟꯗ ꯅꯣꯏꯅ ꯅꯦꯝꯄꯣꯛꯇꯨꯅꯅꯦ ꯊꯤꯅ ꯏꯆꯦꯗ ꯌꯥꯝꯅ ꯑꯣꯠꯂꯦ ꯍꯥꯏꯌꯦ. ꯆꯦ, ꯆꯨꯝꯕ꯭ꯔꯥ? ꯂꯥꯡꯂꯦꯟ ꯊꯥꯖꯒꯤ ꯋꯥꯍꯩ ꯑꯗꯨꯗ ꯃꯄꯨꯛꯅꯤꯡ ꯅꯨꯡꯁꯤꯔꯛꯇꯨꯅ ꯃꯃꯤꯠꯇꯒꯤ ꯃꯤꯠꯂꯨ ꯄꯤꯔꯥꯡ ꯏꯍꯧꯔꯛꯏ.
ꯊꯥꯖꯅ ꯆꯦ ꯀꯩꯗꯧꯔꯒꯦ ꯀꯩꯁꯨꯝ ꯇꯧꯗꯦꯗ ꯆꯦ ꯅꯪ ꯋꯥꯈꯜ ꯅꯨꯡꯉꯥꯏꯇꯕ ꯃꯥꯜꯂꯦ ꯑꯩꯗꯤ ꯈꯪꯗꯗꯅ ꯁꯨꯝ ꯍꯪꯕꯅꯦ ꯏꯆꯦ ꯅꯪ ꯑꯩꯉꯣꯟꯗ ꯁꯥꯎꯅꯤꯡꯕ꯭ꯔꯥ ꯊꯥꯖ 이제 그래서 사우디다. 제, 아이라레바, 마뚱다 아무 하나 항아로해봐. 랑린, 타자기 마마이두다 마크뚜나 빠이라가 하이레. 타자, 제 그래서 사우디에. 단자두다 타자기 폰다 링 아마라이. 타자 가나노 하이두나 예ঙ이. 아야, 제, 마 폰 떠오레. 마 하이부 가나노. 아스, 이코이 히로도 폰 떠오레 하이바. 오, 마시디바 꼭 바이칼로다나. 타자 폰도 바이칼리 아두가 라우타도이. 할로, 다다. 뚜모보. 뚜마기나 떠오리에. 랑린, 와리에도 좀 따이. 망아나. 코이아니기 루홍바세 그마인 똑세 하이노. 칸디, 아이세 나낙디 얌 락닝이부. 에, 락하닝데 아이디 아한바다 낭나 루홍바세 야락트라바디 नुंगाइगनीना खलंबनी अदुबु उपाय लेते अदददा नुंसी वारी खरा सासेबा अस तानिंगदे करी कांदबद फोन गसे तरोक्तबा यारबनी नंगना वरोखिद्रा हाइना लांगलेन वारी अदो तानिंगक्तबा मा यावरे अस थाजा चलो वारी दो काइदना मसानारुचो नंग सोइदना पुरानी आई चत्ता चचा होरगे थाजा फोन अदो मनाकोंगदा नपलगा थोखरे लांगलेना मसी अंगांगसे इकाइबगसे करिमता खंगद्रेने मंगाल हौजिकिदुबु कनानो खोइचेने आइने यामना नुसिजाबा ओ अदुदी नुइचेगी ममांगदा इकाइ हे ता मंगाल आइखोइचेगी खनबदा आइ यामना नुंगाइतिये कइदौरगे हाइसे खोइचेसे युम पालुरगा हलागा लेरिने आई यामना नुंगाइतिये अखोइचेना वारमगदबा मयामदो ओ करी मरमगिनो हाइसे खोइचेसे मागी मचा यावदिये अदुगा इतैदुसु ngantana leikidre aduga makhoi mamadunane aikhoi icheda yamna otlena hai thaza pukning sontaraktuna hikik launa kapthore ta ai yamna nungaitiye aikhoi chegi khanbada se thaza kapkanu se nui chegi wari se tabada dada su yamna nungaitiye tamangal thaza ai thamage mina nushina kauraga ada कईदौरगे आई दादाबुना बपामी कई मरमगे आईदी थबक यामना चिल्ले यामुनिंगबदो अदुगा वारी सानानिंगबा थबक थबक आई साउरकनिको थाजा कई वारीनो फोन दुम सासीदना हंदकसे आई थबक खर चिल्ले यारे यारे आईने खितंग हाइरदी थबक चिल्लेगा अदु तौरेगा अदा तौरेगा यारे खंगी अमते हाइजर दादा नाइसे नुंसीदबा माले नोंगमता फजना वारी सानदे थाजा थाजा करिसु खुमदे मंगाना मुकसु थाजा साउरबो केमता हाइबिरकनो तानिंगदिए ओ फरे फरे तानिंगद्रदी फोन थमगेको ओ आइदि ngасai मखै खंगदे दादादी फोन से थमनिंगगा लेरि मालेने फरे फरे थमो यारे आई ngasiदगी दादा केमता हाइररो कइनो माना ngangi memsibo aina haidi yare khangi केमता हाइबिरकनो मसी नुपिसे खजिक्तंग हाइबगे यादेने साउबना हाले कइनो हाइरो नंगना हाइनिंगबदो ngसाइना अदुमाइना हाइबा केदोगे अदु ओइरदी मयाम नुसिरेसे यारे तानिंगदे मयाम नुसिगेरा खजिक्तंग नुसिगेरा कइनो पामिसे ए कई खोइना दादा दुदे नुपीगा वारी साबबु अदुमाइ सानाब्रो अदुमाइनागा हाइनाब्राबा अदुमाइन तोरदिने नुपीगादो लोइना चेनख्रानी नंगना हाइनिंगबदो कइनो सचत हाइरो आई तुमनिंगे नंगसु तुमनबा तौरो मतमसे याम थेंगे हयेंग उनरगा वारी अमता सासी
ꯍꯣꯏ ꯁꯥꯔꯁꯤ ꯉꯁꯤꯒꯤꯗꯤ ꯊꯝꯃꯒꯦꯀꯣ ꯊꯝꯃꯣ ꯌꯥꯝ ꯊꯝꯅꯤꯡꯉꯗꯤ ꯃꯉꯥꯜ ꯐꯣꯟ ꯑꯗꯨ ꯊꯝꯈꯤ ꯊꯥꯖꯅ ꯃꯁꯤ ꯅꯨꯄꯥꯁꯦ ꯄꯨꯔꯥ ꯌꯥꯕꯅꯤꯀꯣ ꯐꯣꯟꯒꯁꯤꯕꯨ ꯐꯠ ꯐꯠ ꯀꯛꯏꯅꯦ ꯅꯠꯇꯦ ꯃꯥꯒꯤꯁꯤꯕꯨ ꯑꯩ ꯅꯨꯡꯁꯤꯗꯕ ꯖꯥꯠꯂꯣ ꯋꯥꯔꯤꯁꯨ ꯑꯩꯉꯣꯟꯗ ꯐꯖꯅ ꯁꯥꯕꯤꯗꯦ ꯑꯗꯨꯒ ꯀꯩꯗꯧꯕꯒꯤ ꯂꯨꯍꯣꯡꯕꯁꯤ ꯌꯥꯔꯛꯏꯕ ꯑꯁ ꯑꯩ ꯀꯣꯛꯀ ꯉꯥꯎꯔꯦꯗ ꯇꯥꯟꯖꯥꯗꯨꯗ ꯂꯥꯡꯂꯦꯟꯅ ꯊꯥꯖ ꯋꯥꯔꯤ ꯁꯥꯕ ꯂꯣꯏꯗ꯭ꯔꯤꯕꯣ ꯊꯦꯡꯉꯦꯅꯦ ꯊꯥꯖ ꯃꯣꯟꯗ꯭ꯔꯪ ꯇꯧꯔꯒ ꯂꯩ ꯂꯥꯡꯂꯦꯟꯅ ꯆꯪꯁꯤꯜꯂꯛꯇꯨꯅ ꯄꯥꯝꯕꯣꯝꯗ ꯁꯦꯠ ꯂꯥꯎꯅ ꯊꯥꯏ ꯑꯦ ꯀꯩꯅꯣ ꯏꯆꯦ ꯑꯗꯨ ꯌꯥꯝ ꯀꯟꯅ ꯊꯥꯔꯛꯏꯗꯤ ꯅꯥꯏꯅꯦ ꯅꯠꯇꯦ ꯅꯪꯕꯨ ꯋꯥꯔꯤꯗꯨ ꯁꯥꯕ ꯂꯣꯏꯔꯕꯗꯤ ꯐꯃꯨꯡꯗ ꯆꯪꯉꯛꯄ ꯀꯩꯗꯧꯒꯦ ꯁ꯭ꯋꯥꯏꯁꯤꯗ ꯃꯣꯟꯗ꯭ꯔꯪ ꯁꯥꯟꯅꯔꯒ ꯂꯩꯔꯤꯁꯦ ꯀꯩꯒꯤꯅꯣ ꯆꯦ ꯇꯨꯝꯃꯨꯔꯁꯤ ꯂꯥꯛꯑꯣ ꯍꯧꯖꯤꯛꯇ ꯒ꯭ꯌꯥꯟ ꯇꯥꯔꯛꯄ꯭ꯔꯥ ꯑꯩ ꯆꯪꯉꯦꯀꯣ ꯏꯆꯦ ꯅꯪ ꯂꯩꯍꯧꯔꯣ ꯃꯉꯥꯜ ꯋꯥꯈꯜ ꯑꯃ ꯈꯜꯂꯒ ꯁꯣꯐꯥꯗꯨꯗ ꯁꯨꯝ ꯐꯝꯂꯒ ꯂꯩ ꯃꯁꯥꯗꯨꯁꯨ ꯍꯨꯃꯥꯡꯅ ꯄꯤꯛ ꯊꯜꯂꯤ ꯂꯥꯡꯂꯦꯟ ꯂꯥꯡꯂꯦꯟ ꯇꯞꯅ ꯃꯉꯥꯜꯒꯤ ꯃꯅꯥꯛꯇ ꯐꯝꯊꯔꯛꯏ ꯇꯥꯝꯆꯥ ꯂꯥꯡꯂꯦꯟ ꯅꯪ ꯌꯥꯝꯅ ꯍꯣꯡꯉꯝꯃꯤ ꯍꯥꯟꯅꯒ ꯃꯥꯟꯅꯗ꯭ꯔꯦ ꯇꯥꯝꯆꯥ ꯑꯩ ꯀꯩꯁꯨ ꯍꯣꯡꯗꯕꯅꯤ ꯗꯥꯝꯆꯥꯅꯤ ꯍꯣꯡꯉꯤꯗꯤ ꯍꯧꯖꯤꯛꯇꯤ ꯗꯥꯝꯆꯥ ꯃꯇꯤꯛ ꯆꯥꯕ ꯃꯤ ꯑꯃ ꯑꯣꯏꯔꯦꯀꯣ ꯑꯗꯨꯕꯨ ꯂꯥꯡꯂꯦꯟ ꯃꯃꯤꯠꯇꯒꯤ ꯃꯄꯤ ꯇꯥꯔꯛꯏ ꯃꯉꯥꯜꯅ ꯂꯥꯡꯂꯦꯟ ꯅꯪ ꯀꯩꯗꯧꯔꯒꯦ ꯑꯩꯅ ꯀꯞꯀꯅꯣ ꯍꯥꯏꯗ꯭ꯔꯣ ꯅꯪꯅ ꯅꯣꯛꯄꯗꯣ ꯗꯥꯝꯆꯥ ꯌꯥꯝꯅ ꯎꯅꯤꯡꯉꯤ ꯗꯥꯝꯆꯥ ꯑꯩꯒꯤ ꯄꯨꯟꯁꯤꯁꯦ ꯌꯥꯝ ꯋꯥꯏꯌꯦ ꯑꯁꯨꯛ ꯋꯥꯕ ꯆꯩꯊꯦꯡ ꯑꯁꯦ ꯀꯔꯤꯒꯤ ꯑꯩꯉꯣꯟꯗ ꯁꯤꯟꯅꯕꯤꯔꯝꯃꯤꯕꯅꯣ ꯂꯥꯡꯂꯦꯟ ꯗꯥꯝꯆꯥꯗꯤ ꯃꯇꯤꯛ ꯆꯥꯕ ꯃꯤ ꯑꯃ ꯑꯣꯏꯈꯤꯕꯗꯒꯤ ꯑꯩꯕꯨ ꯀꯥꯎꯊꯣꯛꯄꯤꯈ꯭ꯔꯕ ꯃꯥꯜꯂꯦ ꯑꯩꯗꯤ ꯉꯁꯤ ꯐꯥꯎꯕ ꯗꯥꯝꯆꯥꯕꯨ ꯀꯥꯎꯊꯣꯛꯄ ꯂꯩꯇꯤꯌꯦ ꯂꯥꯡꯂꯦꯟ ꯗꯥꯝꯆꯥꯅ ꯅꯪꯕꯨ ꯀꯥꯎꯊꯣꯛꯄ ꯂꯩꯇ꯭ꯔꯤꯌꯦ ꯃꯄꯥꯜ ꯊꯣꯡꯗ ꯅꯨꯡꯉꯥꯏꯖꯔꯕꯁꯨ ꯊꯃꯣꯏꯗꯗꯤ ꯆꯩꯅꯥ ꯀꯌꯥ ꯃꯔꯨꯝ ꯑꯃꯅꯤ ꯑꯗꯨꯕꯨ ꯅꯪ ꯑꯩꯒꯤ ꯄꯨꯟꯁꯤ ꯂꯝꯕꯤ ꯑꯁꯦ ꯑꯩꯅ ꯂꯥꯏꯔꯕ ꯑꯣꯏꯔꯨꯕꯅ ꯂꯝꯕꯤ ꯑꯗꯣ ꯅꯪ ꯑꯩ ꯇꯣꯉꯥꯟꯈꯤꯕꯅꯤ ꯑꯗꯨꯕꯨ ꯅꯤꯡꯁꯤꯡꯕ ꯀꯧꯕ ꯄꯣꯠꯁꯛꯇꯨꯒꯗꯤ ꯀꯔꯤꯁꯨ ꯂꯥꯞꯊꯣꯛꯇꯤꯌꯦ ꯗꯥꯝꯆꯥ ꯑꯗꯨꯒ ꯀꯔꯤꯒꯤ ꯌꯨꯝ ꯊꯥꯗꯣꯛꯇꯨꯅ ꯆꯠꯂꯤꯕ ꯑꯩ ꯗꯥꯝꯆꯥꯕꯨ ꯌꯥꯝꯅ ꯎꯅꯤꯡꯉꯦ ꯅꯐꯝꯗ ꯋꯥꯐꯝ ꯑꯃꯠꯇ ꯁꯦꯡꯗꯣꯛꯅꯤꯡꯉꯦ ꯂꯥꯡꯂꯦꯟ ꯗꯥꯝꯆꯥ ꯅꯪ ꯍꯥꯟꯅꯒ ꯃꯥꯟꯅꯗ꯭ꯔꯦ ꯌꯥꯝ ꯑꯣꯜꯂꯝꯃꯦ ꯅꯪ ꯗꯥꯝꯆꯥ ꯅꯠꯇꯦ ꯂꯥꯡꯂꯦꯟ ꯑꯩ ꯅꯪꯒꯤ ꯗꯥꯝꯆꯥꯅꯤ ꯅꯠꯇꯦ ꯑꯩꯒꯤ ꯗꯥꯝꯆꯥꯗꯤ ꯑꯁꯨꯃꯥꯏꯅ ꯇꯧꯔꯣꯏ ꯂꯥꯡꯂꯦꯟ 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 ꯃꯉꯥꯜ ꯐꯨꯛ ꯍꯧꯒꯠꯂꯛꯏ ꯀꯩꯅꯣ ꯑꯩꯒꯤ ꯍꯧꯖꯤꯛꯀꯤ ꯃꯪꯗꯨꯕꯣ ꯂꯥꯡꯂꯦꯟ ꯗꯥꯝꯆꯥꯅ ꯅꯪꯕꯨꯗꯤ ꯀꯥꯎꯊꯣꯛꯄ ꯂꯩꯇꯤꯌꯦ ꯅꯪ ꯗꯥꯝꯆꯥꯕꯨ ꯋꯥꯔꯧꯔꯕꯣ ꯋꯥꯔꯧꯐꯝꯁꯨ ꯊꯣꯛꯏ ꯃꯉꯥꯜ ꯈꯪꯍꯧꯗꯅ ꯃꯃꯤꯠꯇꯒꯤ ꯃꯄꯤ ꯇꯥꯔꯛꯏ ꯃꯉꯥꯜ ꯂꯥꯡꯂꯦꯟꯒꯤ ꯋꯥꯈꯜ ꯈꯟꯅ ꯈꯟꯅ ꯅꯨꯃꯤꯠꯇꯨꯃ ꯍꯧꯈꯤ ꯍꯥꯏꯅꯈꯤꯕꯒꯤ ꯃꯇꯨꯡ ꯏꯟꯅ ꯊꯥꯖ ꯃꯤꯡꯁꯦꯜ ꯃꯃꯥꯡ ꯑꯗꯨꯗ ꯀꯟꯅ ꯀꯦꯔꯤ ꯂꯥꯡꯂꯦꯟꯅ ꯅꯪꯅ ꯀꯗꯥꯏꯗ ꯑꯃꯨꯛ ꯆꯠꯇꯣꯏꯕ ꯆꯦ ꯅꯪꯁꯨ ꯂꯣꯏꯁꯤꯜꯂꯣ ꯀꯣꯏꯕ ꯆꯠꯂꯨꯁꯦ ꯑꯩꯗꯤ ꯆꯠꯅꯤꯡꯗꯦꯗ ꯑꯁ ꯅꯅꯥꯎꯄꯥꯗꯣ ꯃꯁꯛ ꯈꯪꯅꯧ ꯂꯥꯎ ꯍꯥꯏꯕ ꯑꯦ ꯑꯉꯥꯡ ꯅꯪ ꯏꯀꯥꯏꯕꯒꯁꯦ ꯀꯔꯤꯝꯇ ꯈꯪꯗ꯭ꯔꯦꯅꯦ ꯆꯦ ꯐꯥꯒꯤ ꯅꯠꯇꯦꯀꯣ ꯑꯩꯅ ꯍꯥꯏꯁꯦ ꯁꯠ ꯁꯠ ꯂꯣꯏꯁꯤꯜꯂꯛꯑꯣ ꯊꯥꯖ ꯏꯆꯦ ꯂꯩꯍꯧꯔꯒꯦ ꯅꯪ ꯑꯗꯨꯝ ꯆꯠꯂꯨꯔꯣ ꯑꯗꯣ ꯌꯥꯝ ꯊꯦꯡꯂꯛꯀꯅꯨꯀꯣ ꯆꯦ ꯃꯤꯅ ꯐꯖꯅ ꯍꯥꯏꯔꯒ ꯐꯔꯦ ꯐꯔꯦ ꯆꯠꯅꯤꯡꯗ꯭ꯔꯗꯤ ꯅꯠꯇꯦ ꯃꯥꯕꯨ ꯕꯔꯗꯦ ꯂꯥꯛꯇꯣꯏ ꯅꯠꯇ꯭ꯔꯣ ꯑꯗꯨꯗ ꯑꯣꯏꯅ ꯈꯪꯅꯔꯒꯦ ꯌꯥꯔꯦꯀꯣ ꯍꯣꯏ ꯍꯣꯏ ꯇꯟꯖꯥꯗꯨꯗ ꯊꯥꯖꯒꯤ ꯐꯣꯟꯗ ꯔꯤꯡ ꯈꯤꯡꯂꯛꯏ ꯊꯥꯖꯅ ꯍꯜꯂꯣ ꯂꯣꯏꯗ꯭ꯔꯤꯕꯣ ꯂꯣꯏꯔꯦ ꯉꯥꯏꯍꯥꯛꯇ ꯉꯥꯏꯔꯝꯃꯣ ꯐꯔꯦ ꯁꯠ ꯊꯣꯛꯂꯛꯑꯣ ꯑꯩ ꯊꯕꯛ ꯌꯥꯝꯅ ꯂꯩ ꯊꯣꯛꯂꯛꯑꯒꯦ ꯊꯥꯖ ꯐꯣꯟ ꯑꯗꯨ ꯊꯝꯃꯤ ꯆꯦ ꯆꯠꯂꯨꯈꯤꯒꯦꯀꯣ ꯆꯠꯂꯣ ꯆꯠꯂꯣ ꯊꯥꯖ ꯃꯌꯨꯝꯗꯒꯤ ꯊꯣꯛꯂꯛꯏ ꯃꯉꯥꯜꯅ ꯅꯪꯉꯣꯟꯗ ꯑꯩ ꯊꯕꯛ ꯌꯥꯝ ꯂꯩ ꯍꯥꯏꯗ꯭ꯔꯣ ꯁꯠ ꯁꯠ ꯊꯣꯛꯂꯛꯄ ꯀꯩꯗꯧꯒꯦ ꯑꯌꯥ ꯉꯁꯤꯗꯤ ꯁꯛ ꯌꯥꯝꯅ ꯀꯛꯑꯦ ꯅꯍꯥꯟꯈꯩꯒ ꯃꯥꯟꯅꯗꯦ ꯊꯥꯖꯒ ꯃꯉꯥꯜꯒ ꯃꯐꯝ ꯑꯃꯗ ꯂꯥꯛꯏ ꯃꯉꯥꯜꯅ ꯀꯩꯅꯣ ꯅꯪꯅ ꯋꯥꯔꯤ ꯁꯥꯁꯦ ꯍꯥꯏꯁꯦ ꯁꯠ ꯍꯥꯏꯔꯛꯑꯣ
ꯉꯁꯤ ꯀꯩꯗꯧꯔꯒꯦ? ꯍꯥꯟꯅꯒ ꯃꯥꯟꯅꯗ꯭ꯔꯦ. ꯅꯪꯅ ꯍꯥꯏꯒꯗꯕ ꯋꯥꯗꯣ ꯁꯠ ꯍꯥꯏꯔꯣ. ꯑꯩ ꯊꯕꯛ ꯈꯔ ꯆꯤꯜꯂꯦ ꯍꯥꯏꯕꯅꯤ. ꯅꯪꯒꯤ ꯈꯛꯇ ꯈꯟꯒꯅꯨ. ꯌꯥꯔꯦ. ꯊꯕꯛ ꯌꯥꯝꯅ ꯆꯤꯜꯂꯕꯗꯤ ꯆꯠꯂꯣ. ꯑꯩ ꯏꯊꯟꯇ ꯂꯩꯖꯍꯧꯔꯒꯦ. ꯑꯁ, ꯐꯥꯒꯤ ꯇꯧꯕꯅꯤ. ꯍꯥꯏꯔꯣꯁꯤ. ꯌꯥꯔꯦ, ꯍꯥꯏꯔꯔꯣꯏ ꯑꯝꯇ. ꯑꯗꯩꯗꯤꯀꯣ ꯑꯩ ꯁꯥꯎꯔꯛꯀꯅꯤ. ꯃꯤꯅ ꯐꯥꯒꯤ ꯇꯧꯕꯅꯤ ꯍꯥꯏꯔꯦꯗꯅ. ꯀꯔꯤ ꯋꯥꯅꯣ ꯍꯥꯏꯔꯣꯁꯤ. ꯑꯗꯨꯕꯨꯔꯣ? ꯑꯁ, ꯀꯣꯛ ꯍꯥꯏꯔꯣꯕ. ꯍꯌꯦꯡꯁꯦ ꯑꯩꯒꯤ ꯕꯔꯊꯗꯦꯅꯦ. ꯑꯗꯨꯒꯤ ꯂꯥꯛꯑꯣ ꯍꯥꯏꯒꯦ ꯇꯧꯕ. ꯑꯗꯨꯒ ꯑꯩꯒꯤ ꯏꯆꯦꯗꯣ, ꯃꯥꯒꯁꯨ ꯃꯁꯛ ꯈꯪꯅꯧꯋꯣ. ꯏꯁ, ꯑꯗꯨꯒꯤ ꯑꯣꯏꯔꯦ ꯅꯪꯅ ꯎꯅꯁꯦ ꯍꯥꯏꯁꯦ. ꯐꯣꯟꯗ ꯑꯗꯨꯝ ꯍꯥꯏꯔꯁꯨ ꯌꯥꯕꯁꯤꯗ. ꯐꯣꯟꯗ ꯍꯥꯏꯕꯗꯣ ꯇꯜꯂꯕ, ꯑꯗꯨꯒꯤ. ꯍꯥꯏꯒꯗꯕ ꯂꯣꯏꯔꯕꯣ? ꯋꯥꯠꯂꯕꯗꯤ ꯃꯊꯪ ꯃꯊꯪ ꯍꯥꯏꯔꯛꯑꯣ. ꯂꯣꯏꯗ꯭ꯔꯤ. ꯅꯨꯡꯁꯤ ꯋꯥꯔꯤ ꯋꯥꯠꯂꯤꯌꯦ. ꯑꯗꯨꯗꯤ ꯅꯪ ꯅꯊꯟꯗ ꯁꯥꯟꯅꯍꯧꯔꯣ. ꯑꯩꯗꯤ ꯆꯠꯂꯦ. ꯃꯉꯥꯜ ꯆꯠꯀꯦ ꯍꯥꯏꯅ ꯇꯧꯏ. ꯊꯥꯖꯅ ꯃꯉꯥꯜꯒꯤ ꯈꯨꯗꯥꯡ ꯑꯗꯣ ꯇꯥꯞ ꯐꯥꯏ. ꯉꯥꯏꯈꯨꯋꯣ, ꯏꯊꯟꯇ ꯊꯅꯝꯒꯦ ꯍꯥꯏꯔꯣ? ꯊꯕꯛ ꯑꯃ ꯆꯠꯀꯗꯕ ꯂꯩꯌꯦ. ꯑꯗꯨꯒꯤꯅꯤ. ꯂꯥꯛꯑꯣ ꯆꯠꯂꯁꯤ. ꯑꯁ, ꯊꯕꯛ. ꯑꯩꯉꯣꯟꯗꯒꯤ ꯊꯕꯛꯅ ꯍꯦꯟꯅ ꯃꯔꯨ ꯑꯣꯏꯔꯕ ꯅꯠꯇ꯭ꯔꯣ? ꯌꯥꯔꯦ, ꯆꯠꯈ꯭ꯔꯣ. ꯊꯥꯖ ꯃꯃꯥꯏ ꯑꯗꯨ ꯅꯥꯀꯜ ꯑꯃꯗ ꯑꯣꯟꯊꯣꯛꯇꯨꯅ ꯂꯩ. ꯃꯉꯥꯜꯅ, ꯊꯥꯖ. ꯊꯥꯖ ꯀꯔꯤꯁꯨ ꯈꯨꯝꯗꯦ. ꯁꯤ, ꯇꯥꯕ꯭ꯔꯣ? ꯇꯥꯗꯦ. ꯀꯩꯗꯧꯕꯩ ꯀꯧꯔꯛꯏꯅꯣ? ꯃꯊꯪꯗ ꯐꯖꯅ ꯑꯃꯨꯛ ꯎꯅꯔꯒꯅꯦ ꯋꯥꯔꯤ ꯁꯥꯟꯅꯔꯁꯤ. ꯉꯁꯤꯒꯤꯗꯤ ꯆꯠꯂꯁꯤ ꯃꯤ. ꯌꯥꯔꯦ. ꯗꯗꯥꯅ ꯌꯥꯝꯅ ꯆꯠꯅꯤꯡꯉꯗꯤꯅꯦ ꯆꯠꯈ꯭ꯔꯣ ꯌꯥꯔꯦ. ꯅꯪ ꯑꯩꯅ ꯍꯥꯏꯁꯤ ꯌꯥꯔꯔꯣꯏ. ꯃꯉꯥꯜ ꯊꯥꯖꯒꯤ ꯈꯨꯗꯥꯡꯗꯣ ꯇꯥꯞ ꯄꯥꯏꯔꯒ ꯆꯤꯡꯏ. ꯊꯥꯖꯁꯨ, ꯊꯥꯗꯣꯛꯑꯣ ꯍꯥꯏꯕꯅꯤ. ꯐꯖꯅ ꯍꯥꯏꯕꯗꯤ ꯌꯥꯗ꯭ꯔꯗꯤ ꯈꯪꯉꯦꯗꯅ. ꯑꯃꯨꯛ ꯁꯥꯎꯁꯤꯟꯅꯔꯒ ꯂꯩꯔꯦꯗꯅ. ꯌꯥꯔꯦ, ꯂꯥꯛꯑꯣ ꯆꯠꯂꯁꯤ. ꯑꯗꯨꯒꯅꯦ, ꯗꯗꯥꯒꯤ ꯊꯕꯛꯇꯣ ꯑꯩ ꯌꯥꯎꯕ ꯇꯥꯕ. ꯍꯣꯏ, ꯂꯥꯛꯑꯣ ꯌꯥꯔꯦ. ꯊꯥꯖꯒ ꯃꯉꯥꯜꯒ ꯑꯃꯨꯛ ꯂꯥꯛꯏ. ꯊꯥꯖꯅ, ꯗꯥ, ꯀꯥꯏꯗꯅꯣ ꯆꯠꯂꯤꯁꯤꯕꯣ? ꯅꯪꯁꯦ ꯂꯝꯍꯥꯡ ꯑꯃꯗ ꯍꯨꯟꯗꯣꯛꯑꯝꯒꯦ ꯇꯧꯕ. ꯑꯦ, ꯑꯗꯨꯃꯥꯏ ꯍꯦꯛ ꯇꯧꯕꯗ ꯅꯪ ꯀꯩꯗꯧꯒꯦ ꯌꯦꯡꯉꯨ. ꯅꯪꯅ ꯀꯩꯗꯧꯗꯣꯏꯕ? ꯅꯨꯄꯤ ꯅꯪꯅ ꯑꯩꯉꯣꯟꯗ ꯀꯩꯗꯧꯗꯣꯏꯅꯣ? ꯅꯪ ꯍꯧꯖꯤꯛ ꯅꯨꯡꯉꯥꯏꯅꯤꯕ. ꯗꯥ, ꯅꯪ ꯑꯗꯨꯃꯥꯏꯅ ꯇꯧꯔꯛꯀꯅꯨꯀꯣ. ꯑꯩ ꯒꯥꯔꯤꯗꯒꯤ ꯆꯣꯡꯊꯍꯧꯖꯅꯤ. ꯈꯪꯗꯦ. ꯑꯩꯗꯤ ꯑꯗꯨ ꯑꯗꯥ ꯈꯪꯗꯦ ꯍꯥꯏꯁꯤꯅꯤ. ꯗꯥ, ꯅꯪꯒꯤꯁꯤꯕꯨ ꯑꯩꯁꯤ ꯅꯨꯄꯤꯅꯦꯅ ꯎꯁꯤꯠꯇ꯭ꯔꯤꯔꯣ? ꯅꯪ ꯑꯗꯨꯒꯨꯝꯕ ꯊꯕꯛꯇꯣ ꯍꯦꯛ ꯇꯧꯕꯗ ꯀꯩꯗꯧꯒꯦ ꯌꯦꯡꯉꯨ. ꯅꯪꯅ ꯀꯩꯗꯧꯗꯣꯏꯅꯣꯕ? ꯍꯧꯖꯤꯛ ꯑꯩꯅ ꯅꯪ ꯄꯨꯔꯒ ꯂꯥꯛꯏꯁꯦ. ꯅꯪ ꯑꯩꯉꯣꯟꯗꯒꯤ ꯆꯦꯟꯕꯁꯦ ꯉꯝꯃꯔꯣꯏꯗꯕꯅꯤ. ꯑꯗꯨꯅ ꯅꯪ ꯑꯩꯅ ꯍꯥꯏꯕ ꯌꯥꯕ ꯇꯥꯕ. ꯗꯥ, ꯒꯥꯔꯤ ꯈꯥꯝꯃꯣ ꯌꯥꯔꯦ. ꯑꯩ ꯀꯨꯝꯍꯧꯔꯒꯦ. ꯑꯩꯅ ꯅꯪꯕꯨ ꯊꯥꯖꯕ, ꯑꯗꯨꯒ ꯅꯪꯅ ꯒꯥꯔꯤ ꯈꯥꯝꯃꯣ ꯍꯥꯏꯕꯅꯤ. ꯑꯩꯗꯤ ꯀꯩꯗꯧꯕꯒꯤ ꯈꯥꯝꯗꯣꯏꯕ? ꯑꯩꯅ ꯅꯪ ꯄꯨꯔꯛꯏꯁꯦ ꯐꯥꯒꯤꯒꯤ ꯇꯥꯏꯞꯇ. ꯐꯩ. ꯑꯩ ꯕꯕꯥꯗ ꯐꯣꯟ ꯇꯧꯒꯦ. ꯊꯥꯖ ꯐꯣꯟ ꯑꯗꯨ ꯂꯧꯊꯣꯛꯇꯨꯅ ꯃꯄꯥꯗ ꯇꯧꯒꯦ ꯇꯧꯏ. ꯑꯗꯨꯗ ꯃꯉꯥꯜꯅ ꯐꯣꯟ ꯑꯗꯨ ꯂꯥꯛꯈꯤ. ꯅꯪꯒꯤꯁꯦ ꯃꯤ ꯎꯁꯤꯠꯇ꯭ꯔꯤꯔꯣ? ꯌꯥꯝ ꯊꯨꯅ ꯐꯣꯟꯗꯣ ꯄꯤꯔꯛꯑꯣ. ꯅꯠꯇ꯭ꯔꯕꯗꯤ ꯅꯪ ꯑꯐꯕ ꯑꯣꯏꯔꯣꯏ. ꯑꯐꯕ ꯑꯣꯏꯒꯦꯔꯥ ꯐꯠꯇꯕ ꯑꯣꯏꯒꯦꯔꯥ, ꯅꯪꯅ ꯂꯩꯔꯤꯁꯦ ꯑꯩꯒꯤ ꯏꯅꯥꯛꯇꯅꯤ. ꯋꯥ ꯌꯥꯝꯅ ꯉꯥꯡꯀꯅꯨ. ꯇꯨꯃꯤꯟꯅ ꯑꯗꯨꯝ ꯇꯣꯡꯉꯨ. ꯉꯁꯤ ꯅꯪꯅ ꯑꯩꯕꯨ ꯈꯨꯗꯨꯝ ꯆꯟꯈ꯭ꯔꯕꯁꯨ ꯅꯪꯕꯨꯗꯤ ꯑꯩꯅ ꯂꯦꯝꯅ ꯊꯥꯔꯣꯏ. ꯑꯣꯐꯤꯁꯔ ꯑꯃ ꯑꯣꯏꯔꯒ ꯑꯗꯨꯒꯨꯝꯕ ꯋꯥꯈꯜ. ꯊꯥꯖ ꯍꯦꯛ ꯂꯥꯎꯅ ꯀꯞꯊꯣꯔꯛꯏ. ꯑꯣꯐꯤꯁꯔ ꯑꯣꯏꯒꯦꯔꯥ ꯑꯣꯏꯔꯣꯏꯔꯥ, ꯋꯥ ꯉꯥꯡꯀꯅꯨ. ꯅꯪꯕꯨ ꯀꯟꯕꯤꯅꯕ ꯃꯤ ꯂꯩꯔꯔꯣꯏ. ꯀꯃꯥꯏꯅ ꯇꯧꯁꯦꯕ? ꯅꯪ ꯌꯥꯝ ꯐꯠꯇꯕ ꯃꯤꯅꯤ. ꯅꯪ ꯑꯩꯅ ꯀꯩꯗꯧꯒꯦ ꯌꯦꯡꯉꯣ. ꯅꯪꯅ ꯑꯩꯉꯣꯟꯗ ꯀꯔꯤ ꯇꯧꯒꯦ ꯍꯥꯏꯅꯣ? ꯇꯧꯔꯣ, ꯌꯦꯡꯉꯒꯦ. ꯊꯥꯖ ꯃꯄꯤꯗꯣ ꯇꯥꯔꯒ ꯀꯞꯂꯒ ꯂꯩ. ꯃꯉꯥꯜꯁꯨ ꯊꯥꯖꯒꯤ ꯃꯑꯣꯡ ꯑꯗꯨ ꯎꯔꯒ ꯊꯃꯣꯏꯗ ꯅꯨꯡꯉꯥꯏꯖꯗꯦ. ꯅꯪꯅ ꯅꯤꯡꯒꯗꯕ ꯂꯥꯏ ꯅꯤꯡꯍꯧꯔꯣ. ꯃꯇꯝ ꯈꯖꯤꯛꯇꯪ ꯉꯥꯏꯔꯦ. ꯉꯁꯤ ꯅꯪꯅ ꯑꯩꯒꯤ ꯄꯨꯟꯁꯤꯕꯨ ꯂꯩꯈꯥ ꯇꯥꯍꯜꯂꯕꯁꯨ ꯅꯪꯕꯨꯗꯤ ꯑꯩꯅ ꯂꯦꯝꯅ ꯊꯥꯔꯣꯏꯌꯦ. ꯍꯣꯏꯅꯦ. ꯊꯥꯒꯦꯔꯥ ꯊꯥꯔꯣꯏꯔꯥ, ꯋꯥ ꯉꯥꯡꯀꯅꯨ. ꯇꯨꯃꯤꯟꯅ ꯑꯗꯨꯝ ꯇꯣꯡꯉꯨ. ꯊꯥꯖ ꯃꯃꯤꯠꯇꯒꯤ ꯃꯄꯤ ꯑꯗꯨꯝ ꯆꯤꯡꯊꯔꯒ ꯂꯩ. ꯉꯁꯤꯗꯤ ꯑꯩꯒꯤ ꯅꯤꯡꯕ ꯊꯨꯡꯗꯣꯔꯦꯗꯣ. ꯀꯩꯒꯤꯅꯣ ꯅꯪꯅ ꯑꯩꯕꯨ ꯃꯐꯝ ꯑꯁꯤꯗ ꯄꯨꯔꯛꯏꯁꯦ? ꯑꯩꯅ ꯅꯪꯉꯣꯟꯗ ꯂꯥꯟꯈꯤꯕ ꯂꯩꯕ꯭ꯔꯣ? ꯑꯩꯉꯣꯟꯗ ꯀꯔꯤ ꯄꯦꯟꯗꯕ ꯂꯩꯒꯦ? ꯑꯩꯕꯨ ꯑꯝꯇ ꯊꯥꯗꯣꯛꯄꯤꯌꯨ, ꯄ꯭ꯂꯤꯖ. ꯊꯥꯖ ꯃꯈꯨꯠ ꯑꯅꯤꯗꯨ ꯂꯣꯟꯅꯔꯗꯨꯅ ꯀꯞꯂꯒ ꯍꯥꯏ. ꯃꯉꯥꯜ ꯊꯥꯖꯅ ꯍꯥꯏꯔꯤꯕꯗꯨ ꯇꯥꯗꯦ. ꯃꯥꯒꯤ ꯊꯣꯛꯄ ꯒꯥꯔꯤ ꯑꯗꯨꯝ ꯊꯧꯏ. ꯀꯩꯅꯣ ꯅꯪꯅ ꯑꯩꯉꯣꯟꯗ ꯇꯧꯔꯤꯁꯤꯕꯣ? ꯑꯩꯕꯨ ꯌꯥꯝꯅ ꯊꯨꯅ ꯊꯥꯗꯣꯛꯑꯣ.
Mangal gari ado dum thawi. Thazana gari khamo haibane. Thaza ganna muk laukhalai. Mangal gari ado kham khami. Thaza lok ado hangdoktuna thoknabo hanai. Adubu yaramdi. Yam tuna aibu thado. Nangumba aduk chawkhataba wakhal. Nang tumina leyo. Wayam na ngangkano. Thazilo rozi. Chabing yam ngangkano. Ai gira karino. Nangi naral haibabu. Ai galoina bagi. Masi nangi naral. Yaraba. Nangbu aina thazaruba. Aduga nangdi. Hoine. Adu kaidorage. Aduga karigi. Aibu mi fattabasing adudagi kanbiriba. Aibu khudongthiba tarakpa matamda nangna kaliduna kari maramge. Nang adu khangaga kaidoge haibano. Oh, nangdi aigi hakchang ase pambo oire. Ngasi nangna aigi ichatpu temsingnarabasu aina nangbudi lemna tharoye. Aina nangi hakchangdo pami haikhiba yawbro. Adugumba wado aingonda matung hairakano. Kari aduga nangna tawriba mayamsina karino? Madu nangna ibu kalakpagi natro? Ai angang macha natiye. Nangna hairibado ai karino gyan tai. Nupibu kaisu leitana khanba nangi nama adusu nupini ko. Nama napana waraktabagi haunabido aingondadi tawrakano. Thazagi wahaiduda Mangal sauninglakpadagi Thazagi mamaiduda khupangna thazili. Nang kari oidana aigi ima ipabu palaga ngangino. Matung manao aigi ima ipa palakano. Yare nang kumhauro. Thaza tumina adum gari manung aduda phamlaga lei wasu ngangdi. Nangonda aina haisi tadro kumhauro haibani. Sidagi dum chatkro. Thaza handakti wangang lei. Nangna purakpa natro yumda yam thuna thilamu. Lamangsida ai si horo airo. Aina haise kanadaro. Nangmu ngasai aibu thado na yam haikidaine. Aina nangbu thado bani. Kumo yare. Nangna ise puningba maikaida puba yabro. Ai sinupini. Nangna ingonda khut tharakpagi ai tumina leiroi. Phai. Kumu yadrabani na nang ingonda warauganuko. Mangal gari adu thauba hawi. Anido wasomta ngangnadi. Thazadi Mangalda amuk yengi. Mangal magi hanagi yumaduda lai. Yauraduna gari adu khami. Yare aigidi yaure. Nang sidagi dum chatkro. Aidi ngasigi halaroi. Aduga nangna ingonda khaningba wakal khallo. Phattana khangera, phana khangera. Madu aingonda maru oidi. Aduga nang aigi luhongbase pamdrabasu tosi. Yare kumo aduga chatkro. Thaza karimta haidi tumina adum phamlaga lei. Nangondani aina ngasaidagi kumo harise. Aidi ngasi sida leirani. Nang adum chatkro. Ai chaningaga chatkani. Chaningdaga tokani. Nangina thaunate. Matamse yamna thengdringaisida nayumda thuna chatkro. Maduna nangge afaba oigani. Nangna ise kari oina uge tinkang oina ubro yam thuna thilamo. Nang hauzik hatoro yam thuna chatko. Aina hairise phajani yaw. Aina thoklakpada nang leirumganu. Aduga luhongbagi matang ase tosi nangsu yarakanu aisu yaroi. Mangal asi hairamlaga magi mayumda changai.